ꯃꯌꯥꯝ ꯄꯨꯝꯅꯃꯛꯄꯨ ꯌꯨꯇ꯭ꯌꯨꯕ ꯆꯦꯅꯦꯜ ꯌꯪ ꯃꯥꯏꯟꯁꯅ ꯇꯔꯥꯝꯅ ꯑꯣꯛꯆꯔꯤ꯫ ꯉꯁꯤ ꯃꯌꯥꯝꯗ ꯂꯤꯒꯗꯧꯔꯤꯕ ꯋꯥꯔꯤ ꯑꯁꯤ ꯃꯅꯤꯄꯨꯔꯤ ꯐꯨꯡꯒꯥ ꯋꯥꯔꯤꯅꯤ꯫ ꯐꯨꯡꯒꯥ ꯋꯥꯔꯤ ꯑꯁꯤꯒꯤ ꯃꯃꯤꯡꯅ ꯅꯨꯄꯤ ꯑꯃꯁꯨꯡ ꯂꯥꯏ ꯐꯗꯤꯕꯤ꯫ ꯐꯨꯡꯒꯥ ꯋꯥꯔꯤ ꯑꯁꯤ ꯍꯧꯖꯔꯛꯂꯒꯦ꯫ ꯊꯥꯏꯅ ꯃꯃꯥꯡꯉꯩꯗ ꯈꯨꯜ ꯑꯃꯗ ꯆꯥꯕ ꯊꯛꯄ ꯋꯥꯠꯇꯕꯤ, ꯏꯅꯥꯛ ꯈꯨꯟꯕꯤ, ꯂꯨꯈ꯭ꯔꯥꯕꯤ ꯑꯃꯒꯤ ꯑꯃꯠꯇ ꯄꯣꯛꯄꯤ, ꯃꯁꯛ ꯃꯇꯧ ꯐꯖꯕꯤ ꯂꯩꯁꯥꯕꯤ ꯑꯃ ꯂꯩꯔꯝꯃꯤ꯫ ꯄꯣꯛꯃꯤꯟꯅꯕ ꯃꯕꯨꯡ ꯃꯧꯄ꯭ꯋꯥ ꯑꯃꯠꯇ ꯂꯩꯇꯕꯗꯒꯤ ꯃꯃꯥꯅ ꯑꯉꯥꯡ ꯑꯣꯏꯔꯤꯉꯩꯗ ꯌꯥꯝꯅ ꯀꯦꯊꯣꯛ ꯃꯧꯊꯣꯛꯅ ꯌꯣꯛꯆꯕꯤ ꯃꯆꯥꯅꯨꯄꯤ ꯑꯗꯨꯒꯤ ꯁꯥꯟꯅꯅꯕ ꯃꯃꯥꯅ ꯐꯖꯔꯕ ꯂꯥꯏ ꯐꯗꯤꯕꯤ ꯑꯃ ꯇꯨꯕꯤꯔꯝꯃꯤ꯫ ꯃꯍꯥꯛ ꯃꯄꯥꯜ ꯊꯣꯛꯇꯦ, ꯃꯃꯥꯟꯅꯕꯁꯤꯡꯒ ꯇꯤꯟꯅꯗꯦ꯫ ꯅꯨꯃꯤꯠ ꯈꯨꯗꯤꯡꯒꯤ ꯂꯥꯏ ꯐꯗꯤꯕꯤ ꯑꯗꯨꯕꯨ ꯐꯖꯕ ꯐꯤꯖꯦꯠ ꯂꯩꯇꯦꯡ ꯁꯦꯠꯄꯤ ꯏꯟꯕꯤꯔꯒ ꯃꯥꯒꯤ ꯃꯅꯥꯛꯇ ꯐꯝꯍꯟꯗꯨꯅ ꯁꯥꯟꯅꯃꯤꯟꯅꯩ꯫ ꯃꯥꯅ ꯆꯥꯕ ꯆꯥꯛ ꯌꯦꯟꯁꯥꯡ, ꯎꯍꯩ ꯋꯥꯍꯩ, ꯑꯍꯥꯎ ꯑꯊꯨꯝ ꯄꯨꯝꯅꯃꯛ ꯃꯥꯒꯤ ꯁꯔꯨꯛ ꯇꯝꯂꯒ ꯆꯥꯏ, ꯅꯠꯇ꯭ꯔꯕꯗꯤ ꯃꯍꯥꯛ ꯀꯔꯤꯃꯠꯇ ꯆꯥ ꯊꯛꯇꯦ꯫ ꯃꯥꯅ ꯆꯠꯊꯣꯛꯄ ꯇꯥꯔꯕꯁꯨ ꯂꯥꯏ ꯐꯗꯤꯕꯤ ꯑꯗꯨꯗ "ꯉꯥꯏꯍꯥꯛꯇꯪ ꯆꯠꯊꯣꯛꯂꯨꯈꯤꯒꯦ, ꯅꯍꯥꯛ ꯂꯩꯔꯝꯃꯨ" ꯍꯥꯏꯅ ꯄꯥꯎꯃꯤꯟꯅꯔꯝꯂꯒ ꯆꯠꯈꯤ꯫ ꯇꯨꯝꯕ ꯃꯇꯝꯗꯁꯨ ꯐꯃꯨꯡꯗ ꯃꯥꯒꯤ ꯃꯅꯥꯛꯇ ꯐꯤ ꯊꯥꯕꯤꯔꯒ ꯃꯈꯣꯏ ꯑꯅꯤ ꯇꯨꯃꯤꯟꯅꯩ꯫ ꯅꯣꯡꯉꯥꯜꯂꯕꯁꯨ ꯃꯥꯕꯨ ꯄꯨꯔꯒ ꯍꯧꯒꯠꯂꯛꯏ꯫ ꯑꯁꯨꯝꯅ ꯂꯥꯏ ꯐꯗꯤꯕꯤ ꯑꯗꯨꯒ ꯃꯇꯥ ꯁꯥꯟꯅꯗꯨꯅ ꯉꯥꯏꯍꯥꯛꯇ ꯊꯥꯗꯣꯛꯅꯗꯕ ꯃꯈꯩ ꯂꯣꯏꯅꯕꯗꯨ ꯎꯕꯗ ꯃꯃꯥꯟꯅꯕꯤꯁꯤꯡꯅ ꯃꯥꯕꯨ ꯀꯔꯦꯝꯅꯗꯨꯅ ꯂꯥꯏ ꯐꯗꯤꯕꯤ ꯂꯣꯏꯕꯤ ꯍꯥꯏꯅ ꯆꯩꯕꯤ꯫ ꯃꯍꯥꯛ ꯆꯥꯎꯔꯛꯂꯒ ꯀꯥꯡꯗꯣꯡ ꯐꯥꯔꯛꯂꯕ ꯐꯥꯎꯕ ꯂꯥꯏ ꯐꯗꯤꯕꯤ ꯑꯗꯨ ꯊꯥꯗꯣꯛꯎ ꯌꯥꯗ꯭ꯔꯕꯗ ꯃꯃꯥꯅ ꯅꯣꯡꯃꯗꯤ ꯃꯥꯅ ꯇꯨꯝꯂꯤꯉꯩꯗ ꯂꯥꯏ ꯐꯗꯤꯕꯤ ꯑꯗꯨ ꯂꯣꯠꯁꯤꯜꯂꯦ꯫ ꯃꯍꯥꯛꯅ ꯃꯤꯀꯞ ꯊꯣꯔꯛꯄꯗ ꯃꯥꯒ ꯇꯨꯃꯤꯟꯅꯈꯤꯕ ꯂꯥꯏ ꯐꯗꯤꯕꯤ ꯑꯗꯨ ꯂꯩꯔꯝꯗ꯭ꯔꯕꯗ ꯃꯍꯥꯛ ꯃꯄꯤ ꯇꯥꯅ ꯀꯞꯂꯦ꯫ ꯅꯨꯃꯤꯠ ꯑꯗꯨ ꯆꯥꯎ ꯊꯛꯎ ꯌꯥꯗ꯭ꯔꯦ꯫ ꯃꯆꯥꯅꯨꯄꯤꯒꯤ ꯃꯇꯧꯗꯨ ꯎꯕꯗ ꯀꯥꯟꯅꯔꯔꯣꯏ ꯈꯜꯂꯗꯨꯅ ꯂꯣꯠꯁꯤꯜꯂꯤꯕ ꯂꯥꯏ ꯐꯗꯤꯕꯤ ꯑꯗꯨ ꯂꯣꯟꯅ ꯄꯨꯊꯣꯔꯛꯂꯒ ꯃꯥꯒꯤ ꯐꯃꯨꯡꯗ ꯊꯝꯃꯤ꯫ ꯂꯥꯏ ꯐꯗꯤꯕꯤ ꯐꯪꯂꯕꯗ ꯃꯍꯥꯛ ꯃꯊ꯭ꯋꯥꯏ ꯅꯨꯡꯉꯥꯏꯔꯗꯨꯅ ꯅꯣꯛꯂꯝꯃꯤ꯫ ꯅꯣꯡꯃ ꯅꯣꯡꯃꯒꯤ ꯆꯥꯎꯁꯤꯜꯂꯛꯇꯨꯅ ꯅꯨꯄꯤ ꯃꯆꯥꯗꯨ ꯂꯩꯁꯥꯕꯤ ꯃꯄꯨꯡ ꯐꯥꯔꯛꯂꯦ, ꯊꯥꯖ ꯌꯣꯟꯖ ꯌꯥꯔꯛꯂꯦ꯫ ꯑꯗꯨ ꯐꯥꯎꯕꯗ ꯃꯍꯥꯛ ꯂꯥꯏ ꯐꯗꯤꯕꯤꯒ ꯁꯥꯟꯅꯕꯗꯤ ꯇꯣꯛꯇ꯭ꯔꯤ꯫ ꯃꯇꯥꯗꯧꯅ ꯅꯨꯡꯁꯤꯅ ꯂꯣꯏꯅꯔꯤ, ꯆꯥꯃꯤꯟ ꯊꯛꯃꯤꯟꯅꯔꯤ꯫ ꯃꯥꯒꯤ ꯑꯋꯥ ꯅꯨꯡꯉꯥꯏꯕ ꯄꯨꯝꯅꯃꯛ ꯂꯥꯏ ꯐꯗꯤꯕꯤꯗ ꯂꯤꯗꯨꯅ ꯃꯄꯨꯛꯅꯤꯡ ꯄꯦꯜꯂꯤ꯫ ꯃꯍꯥꯛꯀꯤ ꯃꯁꯛ ꯃꯇꯧ ꯆꯪꯈꯣꯟꯕ ꯃꯔꯝꯆꯠ ꯐꯖꯕꯗꯨ ꯎꯕꯗ ꯈꯨꯜ ꯑꯗꯨꯒꯤ ꯏꯅꯥꯛ ꯈꯨꯟꯕ ꯅꯨꯄꯥ ꯑꯃꯒꯤ ꯃꯆꯥꯅꯨꯄꯥꯒ ꯂꯨꯍꯣꯡꯅꯕ ꯅꯨꯃꯤꯠ ꯂꯦꯞꯅꯔꯦ꯫ ꯄꯥꯎ ꯑꯗꯨ ꯇꯥꯕꯗ ꯅꯨꯄꯤ ꯃꯆꯥ ꯑꯗꯨ ꯃꯥꯒꯤ ꯅꯨꯡꯁꯤꯖꯔꯕ ꯂꯥꯏ ꯐꯗꯤꯕꯤꯒ ꯊꯥꯗꯣꯛꯅꯕ ꯇꯥꯔꯦ ꯈꯜꯂꯨꯕꯗ ꯃꯊ꯭ꯋꯥꯏ ꯋꯥꯔꯦ꯫ ꯃꯃꯥ ꯀꯥꯏꯅꯕꯗꯒꯤ ꯍꯦꯟꯅ ꯂꯨꯅ ꯈꯜꯂꯦ꯫ ꯍꯌꯦꯡꯗꯒꯤ ꯂꯨꯍꯣꯡꯂꯒ ꯅꯨꯄꯥ ꯃꯌꯨꯝꯗ ꯆꯠꯀꯗꯕ ꯅꯨꯃꯤꯠ ꯑꯗꯨꯒꯤ ꯅꯨꯃꯤꯗꯥꯡꯗ ꯂꯥꯏ ꯐꯗꯤꯕꯤ ꯑꯗꯨꯒ ꯆꯥꯃꯤꯟ ꯊꯛꯃꯤꯟꯅꯔꯒ ꯐꯃꯨꯡꯗ ꯂꯥꯏ ꯐꯗꯤꯕꯤꯗꯨ ꯄꯝꯂꯒ, "ꯏꯇꯥ ꯏꯕꯦꯝꯃ, ꯑꯩꯗꯤ ꯏꯃꯥꯅ ꯊꯥꯖꯗꯨꯅ ꯍꯌꯦꯡꯗꯒꯤ ꯏꯄꯨꯔꯣꯏꯕꯒꯤ ꯌꯨꯝꯗ ꯆꯠꯄ ꯇꯥꯔꯦ꯫ ꯃꯤꯒꯤ ꯌꯨꯝꯗ ꯏꯇꯥ ꯅꯪꯕꯨ ꯄꯨꯗꯨꯅ ꯆꯠꯅꯤꯡꯕꯕꯨ ꯅꯍꯥꯛꯄꯨ ꯎꯕꯗ ꯃꯤꯅ ꯅꯣꯛꯅꯒꯅꯤ, ꯃꯗꯨꯗ ꯅꯍꯥꯛ ꯁꯥꯎꯒꯅꯤ ꯈꯜꯂꯨꯕꯗ ꯏꯇꯥꯕꯨ ꯆꯠꯁꯤ ꯍꯥꯏꯕ ꯉꯝꯗ꯭ꯔꯦ꯫ ꯍꯌꯦꯡꯗꯒꯤ ꯑꯩꯈꯣꯏ ꯑꯅꯤ ꯀꯥꯏꯅꯕ ꯇꯥꯔꯦ ꯈꯜꯂꯨꯕꯗ ꯅꯇꯥꯒꯤ ꯊꯃꯣꯏ ꯑꯁꯦ ꯄꯨꯕ ꯉꯝꯗ꯭ꯔꯦ꯫ ꯑꯩꯅ ꯆꯠꯈ꯭ꯔꯕꯁꯨ ꯅꯍꯥꯛ ꯏꯃꯥꯒ ꯂꯩꯃꯤꯟꯅꯧ, ꯏꯃꯥꯗ ꯁꯤꯟꯅꯔꯝꯒꯦ꯫ ꯑꯩꯁꯨ ꯃꯔꯛ ꯃꯔꯛꯇ ꯂꯥꯛꯇꯨꯅ ꯅꯪꯕꯨ ꯎꯅꯔꯒꯅꯤ꯫ ꯅꯍꯥꯛꯀꯤ ꯆꯥꯅꯕ ꯑꯍꯥꯎ ꯑꯍꯥꯎꯕ ꯑꯆꯥ ꯑꯊꯛꯁꯨ ꯑꯩꯅ ꯊꯥꯔꯛꯀꯅꯤ꯫" ꯑꯁꯨꯝꯅ ꯅꯨꯄꯤ ꯃꯆꯥ ꯑꯗꯨꯅ ꯀꯞꯇꯨꯅ ꯂꯥꯏ ꯐꯗꯤꯕꯤꯗ ꯄꯨꯛꯃꯦꯜ ꯄꯥꯎꯃꯦꯟꯅꯔꯛꯂꯦ꯫ ꯃꯆꯥꯅꯨꯄꯤꯒꯤ ꯃꯇꯧꯗꯨ ꯎꯕꯗ ꯃꯃꯥ ꯂꯨꯈ꯭ꯔꯥꯕꯤ ꯑꯗꯨꯁꯨ ꯃꯊ꯭ꯋꯥꯏ ꯁꯣꯛꯂꯕꯣꯏ ꯃꯄꯤ ꯏꯔꯥ ꯆꯦꯜꯂꯛꯂꯦ꯫ ꯅꯨꯄꯤ ꯃꯆꯥꯗꯨ ꯃꯊ꯭ꯋꯥꯏ ꯅꯨꯡꯉꯥꯏꯇꯅ ꯉꯥꯏꯍꯥꯛ ꯀꯞꯂꯨꯔꯒ ꯂꯥꯏ ꯐꯗꯤꯕꯤ ꯑꯗꯨꯒ ꯃꯈꯣꯏ ꯑꯅꯤ ꯐꯃꯨꯡꯗ ꯍꯤꯞꯃꯤꯟꯅꯈ꯭ꯔꯦ꯫ ꯑꯍꯤꯡꯗ ꯅꯨꯄꯤ ꯃꯆꯥꯒꯤ ꯃꯃꯪꯗ ꯂꯥꯏ ꯐꯗꯤꯕꯤ ꯑꯗꯨꯅ ꯇꯥꯏꯕꯪ ꯃꯤꯒꯨꯝ ꯃꯤꯔꯣꯜ ꯊꯣꯔꯛꯇꯨꯅ ꯅꯨꯄꯤ ꯃꯆꯥꯗꯨ ꯌꯦꯡꯂꯒ, "ꯏꯇꯥ ꯏꯕꯦꯝꯃ, ꯅꯍꯥꯛ ꯌꯨꯝ ꯊꯥꯗꯣꯛꯇꯨꯅ ꯆꯠꯂꯒꯅꯤ ꯇꯥꯕꯗ ꯑꯩꯁꯨ ꯌꯥꯝꯅ ꯅꯨꯡꯉꯥꯏꯇ꯭ꯔꯦ꯫ ꯂꯩꯐꯝ ꯆꯥꯐꯝ ꯈꯪꯗ꯭ꯔꯦ꯫ ꯅꯍꯥꯛ ꯂꯩꯇ꯭ꯔꯕꯗꯤ ꯑꯩꯁꯨ ꯌꯨꯝ ꯑꯁꯤꯗ ꯂꯩꯔꯔꯣꯏ꯫ ꯅꯍꯥꯛꯀ ꯑꯉꯥꯡ ꯑꯣꯏꯔꯤꯉꯩꯗꯒꯤ ꯍꯧꯅ ꯅꯨꯡꯁꯤ ꯆꯥꯟꯅꯅ ꯂꯩꯃꯤꯟꯅꯗꯨꯅ ꯅꯍꯥꯛꯅ ꯆꯥꯒꯗꯕ ꯄꯣꯠ ꯆꯩ ꯑꯗꯨ ꯑꯩꯒꯤ ꯁꯔꯨꯛ ꯇꯝꯗ꯭ꯔꯤꯕ ꯃꯈꯩ ꯆꯥꯗꯕꯗꯨ ꯎꯕꯗ ꯑꯩ ꯌꯥꯝꯅ ꯅꯨꯡꯉꯥꯏꯖꯩ꯫ ꯑꯩꯅꯗꯤ ꯋꯥ ꯉꯥꯡꯕ ꯉꯝꯗꯕꯅꯤꯅ ꯍꯥꯏꯅꯤꯡꯕ ꯀꯌꯥꯕꯨ ꯅꯉꯣꯟꯗ ꯈꯪꯍꯟꯕ ꯉꯝꯗꯦ꯫ ꯍꯌꯦꯡꯗꯒꯤ ꯅꯪꯒ ꯑꯩꯒ ꯑꯃꯨꯛ ꯍꯟꯅ ꯎꯅꯔꯔꯣꯏ ꯈꯜꯂꯨꯕꯗ ꯑꯩ ꯊꯋꯥꯏ ꯅꯨꯡꯉꯥꯏꯇ꯭ꯔꯦ꯫ ꯉꯁꯤ ꯑꯩꯈꯣꯏ ꯑꯅꯤ ꯎꯅꯔꯤꯉꯩꯗ ꯅꯪꯅ ꯄꯥꯝꯕ ꯑꯃꯇꯪ ꯍꯥꯏꯌꯨ, ꯑꯩ ꯄꯤꯔꯝꯒꯦ" ꯍꯥꯏꯔꯛꯂꯦ꯫ ꯂꯥꯏ ꯐꯗꯤꯕꯤꯒꯤ ꯋꯥꯗꯨ ꯇꯥꯕꯗ ꯅꯨꯄꯤ ꯃꯆꯥ ꯑꯗꯨ ꯄꯥꯎꯈꯨꯝ ꯄꯤꯕ ꯉꯝꯍꯧꯗꯅ ꯃꯤꯀꯞ ꯊꯣꯛꯂꯦ꯫ ꯃꯅꯥꯛꯇ ꯍꯤꯞꯂꯤꯕꯤ ꯂꯥꯏ ꯐꯗꯤꯕꯤ ꯑꯗꯨꯕꯨ ꯆꯤꯡꯅꯅ ꯌꯦꯡꯂꯒ, "ꯏꯇꯥ ꯏꯕꯦꯝꯃ, ꯅꯍꯥꯛꯅ ꯅꯇꯥꯒꯤ ꯃꯪꯗ ꯇꯥꯛꯄꯤꯔꯝꯕꯗꯨ ꯑꯁꯦꯡꯕ ꯑꯣꯏꯔꯕꯗꯤ ꯑꯩ ꯁꯥ ꯎꯆꯦꯛꯀꯤ ꯃꯔꯣꯜ ꯈꯪꯖꯒꯦ" ꯍꯥꯏꯔꯛꯄ ꯃꯇꯥꯒꯤ ꯋꯥꯗꯨ ꯇꯥꯕꯗ ꯂꯥꯏ ꯐꯗꯕꯤ ꯑꯗꯨ ꯃꯣꯃꯣꯟ ꯅꯣꯛꯄꯒꯨꯝ ꯎꯔꯦ꯫ ꯉꯥꯏꯍꯥꯛ ꯂꯩꯔꯒ ꯈꯪꯍꯧꯗꯅ ꯅꯨꯄꯤ ꯃꯆꯥ ꯑꯗꯨ ꯑꯃꯨꯛ ꯇꯨꯝꯊꯈ꯭ꯔꯦ꯫ ꯅꯣꯡ ꯉꯥꯟꯗꯨꯅ ꯎꯆꯦꯛꯁꯤꯡꯅ ꯈꯣꯡꯕꯒꯤ ꯃꯈꯣꯜ ꯇꯥꯗꯨꯅ ꯅꯨꯄꯤ ꯃꯆꯥꯗꯨ ꯍꯧꯒꯠꯂꯛꯂꯦ꯫ ꯅꯨꯃꯤꯠ ꯑꯗꯨꯗꯒꯤ ꯍꯧꯅ ꯃꯥꯅ ꯇꯥꯔꯤꯕ ꯎꯆꯦꯛꯁꯤꯡꯅ ꯈꯣꯡꯕꯒꯤ ꯃꯔꯣꯜ ꯑꯗꯨ ꯇꯥꯕꯗ, ꯃꯔꯣꯜ ꯑꯗꯨ ꯈꯪꯂꯕꯗ ꯃꯍꯥꯛ ꯌꯥꯝꯅ ꯅꯨꯡꯉꯥꯏꯔꯦ꯫ ꯃꯍꯥꯛꯅ ꯍꯤꯞꯂꯤꯕꯤ ꯂꯥꯏ ꯐꯗꯕꯤ ꯑꯗꯨꯕꯨ ꯀꯣꯜꯂꯒ ꯆꯨꯞꯄ ꯍꯧꯔꯛꯂꯦ꯫ ꯑꯉꯛꯄ ꯋꯥꯐꯝ ꯑꯁꯤ ꯅꯨꯄꯤ ꯃꯆꯥꯅ ꯀꯅꯥ ꯑꯃꯠꯇꯗ ꯍꯥꯏꯗꯣꯛꯇꯦ, ꯃꯃꯥ ꯐꯥꯎꯕ ꯈꯪꯍꯟꯗꯦ꯫ ꯅꯣꯡꯉꯥꯜꯂꯦ꯫ ꯅꯨꯄꯤ ꯃꯆꯥꯗꯨ ꯈꯨꯜꯗꯨꯒꯤ ꯏꯅꯥꯛ ꯈꯨꯟꯕ ꯅꯨꯄꯥ ꯑꯗꯨꯒꯤ ꯃꯆꯥꯅꯨꯄꯥꯒ ꯍꯥꯏꯅꯕ ꯃꯇꯨꯡ ꯏꯟꯅ ꯂꯨꯍꯣꯡꯂꯦ꯫ ꯃꯥꯅ ꯅꯨꯄꯥ ꯃꯌꯨꯝꯗ ꯆꯠꯂꯝꯗꯥꯏꯗ ꯏꯃꯨꯡꯗ ꯆꯪꯂꯛꯂꯒ ꯃꯥꯒꯤ ꯅꯨꯡꯁꯤꯖꯔꯕꯤ ꯂꯥꯏ ꯐꯗꯕꯤꯗꯨꯕꯨ ꯀꯣꯜꯂꯒ, "ꯏꯇꯥ ꯏꯕꯦꯝꯃ, ꯅꯍꯥꯛ ꯂꯩꯍꯧꯔꯣꯀꯣ" ꯍꯥꯏꯅ ꯀꯞꯅ ꯀꯞꯅ ꯃꯥꯒꯤ ꯐꯃꯨꯡꯗ ꯍꯤꯞꯍꯜꯂꯦ꯫ ꯂꯥꯏ ꯐꯗꯕꯤ ꯑꯗꯨ ꯋꯥ ꯉꯥꯡꯗ꯭ꯔꯕꯁꯨ ꯃꯃꯤꯠꯇ ꯄꯤꯒꯤ ꯏꯔꯥ ꯆꯦꯟꯕꯒꯨꯝ ꯎꯔꯦ꯫ ꯑꯁꯤꯗꯒꯤ ꯅꯨꯄꯤ ꯃꯆꯥ ꯑꯗꯨ ꯃꯃꯥ ꯈꯨꯔꯨꯝꯂꯒ ꯃꯄꯨꯔꯣꯏꯕꯒꯤ ꯃꯌꯨꯝꯗ ꯆꯠꯈꯤ꯫ ꯂꯨꯍꯣꯡꯕ ꯅꯨꯃꯤꯠ ꯑꯗꯨꯒꯤ ꯅꯨꯡꯗꯥꯡꯗ ꯅꯨꯄꯤ ꯃꯆꯥ ꯑꯗꯨꯅ ꯆꯥꯛ ꯆꯥꯕꯗ ꯆꯥꯛ ꯃꯔꯨ ꯑꯃ ꯃꯈꯨꯠꯇꯒꯤ ꯂꯩꯄꯥꯛꯇ ꯇꯥꯈꯤ꯫ ꯆꯥꯛ ꯃꯔꯨ ꯑꯗꯨꯒꯤ ꯃꯅꯥꯛꯇ ꯆꯠꯂꯝꯕ ꯀꯛꯆꯦꯡ ꯑꯅꯤꯈꯛꯅ ꯆꯦꯟꯁꯤꯜꯂꯛꯇꯨꯅ ꯃꯆꯤꯜ ꯃꯆꯤꯜꯅ ꯆꯥꯛ ꯃꯔꯨ ꯑꯗꯨꯒꯤ ꯃꯇꯣꯟꯗ ꯆꯤꯛꯅꯗꯨꯅ ꯃꯨꯟꯅꯔꯦ꯫ ꯑꯃꯅ ꯍꯥꯏ, "ꯑꯩꯅ ꯍꯥꯟꯅ ꯎꯕꯅꯤ, ꯑꯩꯒꯤ ꯑꯣꯏꯐꯝ ꯊꯣꯛꯏ"꯫ ꯑꯇꯣꯞꯄ ꯑꯃꯗꯨꯅ, "ꯑꯩꯅ ꯆꯤꯛꯄ ꯍꯥꯜꯂꯤ, ꯑꯩꯒꯤ ꯑꯣꯏꯐꯝ ꯊꯣꯛꯏ" ꯈꯨꯝꯃꯤ꯫ ꯑꯁꯨꯝꯅ ꯃꯈꯣꯏ ꯑꯅꯤꯅ ꯉꯥꯡꯅ ꯉꯥꯡꯅꯅ ꯃꯄꯥꯡꯒꯜ ꯊꯣꯛꯅ ꯆꯥꯛ ꯃꯔꯨꯗꯨ ꯆꯤꯡꯅꯔꯝꯃꯤ꯫ ꯑꯃꯅ ꯆꯤꯡꯏ, ꯑꯃꯅ ꯌꯥꯅꯩ꯫ ꯑꯁꯨꯝꯅ ꯃꯈꯣꯏ ꯑꯅꯤꯅ ꯍꯟꯕ ꯂꯩꯇꯅ ꯑꯁꯥꯎꯕꯒ ꯂꯣꯏꯅꯅ ꯃꯁꯥꯗ ꯍꯨꯃꯥꯡ ꯇꯞ ꯇꯞ ꯇꯥꯅ ꯆꯥꯛ ꯃꯔꯨ ꯆꯤꯡꯅꯔꯤꯕꯗꯨ ꯎꯕꯗ ꯅꯣꯛꯅꯤꯡꯗꯨꯅ ꯅꯨꯄꯤ ꯃꯆꯥ ꯑꯗꯨ ꯆꯥꯛ ꯆꯥꯕ ꯂꯦꯞꯇꯨꯅ ꯀꯛꯆꯦꯡ ꯑꯅꯤꯒꯤ ꯀꯨꯝꯍꯩꯗꯨ ꯃꯃꯤꯠ ꯀꯨꯞꯇꯕ ꯃꯈꯩ ꯌꯦꯡꯗꯨꯅ ꯂꯩꯔꯝꯃꯤ꯫ ꯂꯨꯍꯣꯡꯕꯗ ꯉꯥꯏꯔꯤꯕꯤ ꯃꯥꯒꯤ ꯅꯨꯄꯤꯅ ꯆꯥꯛ ꯆꯥꯕ ꯂꯦꯞꯂꯒ ꯀꯛꯆꯦꯡ ꯑꯅꯤꯅ ꯆꯥꯛ ꯃꯔꯨ ꯑꯃ ꯃꯆꯤꯟꯅ ꯆꯤꯛꯇꯨꯅ ꯆꯤꯡꯅꯔꯤꯕꯗꯨ ꯃꯊ꯭ꯋꯥꯏ ꯌꯥꯎꯅ ꯌꯦꯡꯗꯨꯅ ꯂꯩꯔꯤꯕ ꯃꯇꯧꯗꯨ ꯎꯕꯗ ꯃꯄꯨꯔꯣꯏꯕ ꯑꯗꯨꯁꯨ ꯉꯛꯇꯨꯅ ꯋꯥꯗꯤ ꯉꯥꯡꯗꯅ ꯇꯨꯃꯤꯟꯅ ꯌꯦꯡꯗꯨꯅ ꯂꯩꯔꯦ꯫ ꯀꯛꯆꯦꯡ ꯑꯅꯤꯅ ꯆꯥꯛ ꯃꯔꯨꯗꯨ ꯆꯤꯡꯅꯕ ꯉꯝꯅꯗꯕ ꯃꯇꯧꯗꯨ ꯎꯕꯗ ꯅꯨꯡꯉꯥꯏꯇꯗꯨꯅ ꯅꯨꯄꯤ ꯃꯆꯥꯅ ꯃꯥꯒꯤ ꯊꯧꯔꯕ ꯈꯨꯖꯤꯟꯅ ꯆꯥꯛ ꯃꯔꯨ ꯑꯗꯨ ꯃꯌꯥꯏꯗ ꯇꯪꯈꯥꯏ ꯇꯥꯅ ꯀꯛꯊꯠꯄꯤꯔꯦ꯫ ꯇꯪꯈꯥꯏ ꯇꯥꯔꯕ ꯆꯥꯛ ꯃꯔꯨ ꯑꯅꯤꯗꯨ ꯃꯈꯣꯏ ꯑꯅꯤꯅ ꯑꯃꯃꯝ ꯆꯤꯛꯂꯒ, "ꯇꯁ, ꯑꯩꯅ ꯉꯝꯂꯦꯗꯣ" ꯍꯥꯏꯅ ꯁꯣꯜꯂ ꯁꯣꯜꯂꯗꯨꯅ ꯍꯔꯥꯎꯅ ꯀꯛꯆꯦꯡ ꯑꯅꯤꯗꯨꯅ ꯆꯠꯈꯤꯕꯗꯨ ꯎꯕꯗ ꯅꯨꯄꯤ ꯃꯆꯥ ꯑꯗꯨ ꯏꯁꯤ ꯁꯤꯅ ꯅꯣꯛꯂꯦ꯫ ꯃꯥꯒꯤ ꯅꯨꯄꯤꯒꯤ ꯃꯑꯣꯡ ꯃꯇꯧꯗꯨ ꯎꯕꯗ ꯃꯄꯨꯔꯣꯏꯕꯒꯤ ꯃꯄꯨꯛꯅꯤꯡꯗ ꯆꯤꯡꯅꯕ ꯄꯣꯛꯂꯦ꯫ ꯋꯥꯗꯤ ꯉꯥꯡꯗꯅ ꯃꯥꯒꯤ ꯅꯨꯄꯤꯗꯨ ꯃꯤꯔꯥ ꯂꯥꯏꯔꯥ ꯍꯤꯡꯆꯥꯕꯤꯔꯥ ꯃꯄꯨꯛꯅꯤꯡꯗ ꯈꯜꯂꯛꯂꯦ꯫ ꯅꯨꯃꯤꯠ ꯑꯗꯨ ꯃꯍꯥꯛ ꯃꯥꯒꯤ ꯅꯨꯄꯤꯒꯤ ꯃꯅꯥꯛ ꯅꯛꯄ ꯀꯤꯔꯗꯨꯅ ꯈꯔ ꯊꯥꯞꯅ ꯍꯟꯗꯣꯛꯂꯒ ꯃꯇꯣꯝꯇ ꯇꯨꯝꯈꯤ꯫ ꯃꯄꯨꯔꯣꯏꯕꯒꯤ ꯃꯑꯣꯡ ꯃꯇꯧꯗꯨ ꯎꯕꯗ ꯅꯨꯄꯤ ꯃꯆꯥ ꯑꯗꯨ ꯃꯊ꯭ꯋꯥꯏ ꯅꯨꯡꯉꯥꯏꯇ꯭ꯔꯦ, ꯍꯪꯕꯁꯨ ꯀꯤꯔꯦ꯫ ꯃꯥꯁꯨ ꯃꯊ꯭ꯋꯥꯏ ꯅꯨꯡꯉꯥꯏꯇꯅ ꯑꯍꯤꯡꯗꯨ ꯇꯨꯝꯂꯦ꯫ ꯅꯨꯃꯤꯠ ꯑꯗꯨꯒꯤ ꯅꯣꯡꯉꯥꯜꯂꯝꯗꯥꯏꯗ ꯂꯝꯍꯨꯏ ꯑꯃꯅ, "ꯍꯥ ꯇꯥꯏꯕꯪ ꯃꯤ, ꯅꯈꯣꯏꯅ ꯇꯨꯝꯗꯨꯅ ꯂꯩꯔꯤꯕ ꯀꯔꯤꯒꯤꯅꯣ? ꯅꯣꯡ ꯉꯥꯟꯒꯗꯧꯔꯦ, ꯍꯧꯒꯠꯂꯣ꯫ ꯇꯨꯔꯦꯟꯗ ꯇꯥꯎꯊꯔꯛꯂꯤꯕ ꯑꯁꯤꯕ ꯅꯨꯄꯥ ꯑꯁꯤꯒꯤ ꯌꯦꯠ ꯊꯪꯕ ꯈꯨꯗꯣꯝꯕꯤꯗ ꯁꯤꯔꯤꯕ ꯈꯨꯗꯣꯞ ꯑꯁꯤ ꯑꯆꯝꯕ ꯈꯨꯗꯣꯞ ꯅꯠꯇꯦ, ꯌꯥꯏꯑꯣꯏꯕ ꯈꯨꯗꯣꯞꯅꯤ꯫ ꯈꯨꯗꯣꯞ ꯑꯁꯤ ꯐꯪꯕ ꯃꯤꯗꯤ ꯅꯨꯡꯉꯥꯏ ꯌꯥꯏꯐꯒꯅꯤ, ꯑꯋꯥꯠ ꯑꯄꯥ ꯂꯩꯔꯣꯏ" ꯍꯥꯏꯔꯛꯄ ꯂꯝꯍꯨꯏꯒꯤ ꯋꯥꯗꯨ ꯇꯥꯕꯗ ꯅꯨꯄꯤ ꯃꯆꯥꯗꯨ ꯃꯤꯀꯞ ꯊꯣꯛꯇꯨꯅ ꯍꯧꯒꯠꯂꯛꯂꯦ꯫ ꯃꯍꯥꯛꯅ ꯊꯣꯡ ꯍꯥꯡꯗꯣꯛꯇꯨꯅ ꯌꯦꯡꯕꯗ ꯅꯣꯡ ꯉꯥꯟꯒꯗꯧꯔꯦ ꯈꯪꯂꯗꯨꯅ ꯃꯍꯥꯛ ꯇꯨꯔꯦꯜ ꯇꯥꯟꯅ ꯊꯣꯔꯛꯂꯦ꯫ ꯃꯥꯒꯤ ꯅꯨꯄꯤꯅ ꯅꯣꯡꯉꯥꯜꯂꯝꯗꯥꯏꯗ ꯊꯣꯡ ꯍꯥꯡꯗꯣꯛꯇꯨꯅ ꯊꯣꯛꯈ꯭ꯔꯒ ꯇꯨꯔꯦꯜ ꯇꯥꯟꯅ ꯆꯠꯈꯤꯕꯗꯨ ꯃꯋꯥꯅ ꯂꯣꯟꯅ ꯃꯇꯨꯡꯗ ꯈꯪꯍꯟꯗꯅ ꯂꯥꯞꯅ ꯏꯟꯅꯩ꯫ ꯇꯨꯔꯦꯟꯗ ꯃꯤ ꯑꯁꯤꯕ ꯑꯃ ꯇꯥꯎꯊꯔꯛꯄꯗꯨ ꯎꯕꯗ ꯃꯍꯥꯛ ꯏꯁꯤꯡꯗ ꯀꯨꯝꯊꯔꯒ ꯑꯁꯤꯕ ꯅꯨꯄꯥ ꯑꯗꯨꯒꯤ ꯌꯦꯠ ꯊꯪꯕ ꯈꯨꯗꯣꯝꯕꯤꯗ ꯁꯤꯔꯤꯕ ꯈꯨꯗꯣꯞ ꯌꯥꯏꯑꯣꯏꯕ ꯑꯗꯨ ꯂꯧꯊꯣꯛꯀꯦ ꯇꯧꯕꯗ ꯃꯈꯨꯠ ꯑꯗꯨ ꯆꯥꯎꯊꯣꯛꯇꯨꯅ ꯂꯧꯊꯣꯛꯄ ꯌꯥꯗ꯭ꯔꯦ꯫ ꯅꯨꯄꯤ ꯃꯆꯥ ꯑꯗꯨꯅ ꯐꯤ ꯊꯥꯔꯒ ꯈꯨꯗꯣꯝꯕꯤ ꯑꯗꯨ ꯆꯤꯛꯈꯥꯏꯗꯨꯅ ꯈꯨꯗꯣꯞ ꯌꯥꯏꯑꯣꯏꯕꯗꯨ ꯂꯧꯔꯒ ꯃꯌꯨꯝꯗ ꯍꯟꯒꯗꯕꯒꯤ ꯇꯨꯔꯦꯟꯗꯒꯤ ꯀꯥꯈꯠꯂꯛꯄꯗꯨ ꯃꯋꯥ ꯑꯗꯨꯅ ꯈꯪꯍꯟꯅꯤꯡꯗꯗꯨꯅ ꯆꯔꯣꯠ ꯍꯥꯕꯨꯡ ꯃꯔꯨꯝꯗ ꯂꯣꯠꯇꯨꯅ ꯂꯩꯈꯤ꯫ ꯃꯥꯒꯤ ꯅꯨꯄꯤꯅ ꯇꯨꯔꯦꯟꯗ ꯀꯨꯝꯂꯒ ꯑꯁꯤꯕ ꯃꯤꯒꯤ ꯃꯈꯨꯠ ꯆꯤꯛꯄꯗꯨ ꯑꯔꯥꯞꯄꯗ ꯎꯕꯗ ꯃꯍꯥꯛꯀꯤ ꯆꯤꯡꯅꯕꯗꯨ ꯍꯦꯟꯒꯠꯂꯛꯂꯦ꯫ ꯑꯁꯤꯕ ꯃꯤꯒꯤ ꯃꯈꯨꯠ ꯆꯥꯔꯤꯕꯁꯤ ꯃꯍꯥꯛ ꯃꯤ ꯅꯠꯇꯦ, ꯊꯥꯒꯩ ꯁꯦꯡꯅ ꯍꯤꯡꯆꯥꯕꯤꯅꯤ ꯅꯤꯡꯂꯦ꯫ ꯃꯥꯅ ꯆꯦꯜꯂꯛꯇꯨꯅ ꯃꯄꯥꯗ ꯊꯣꯛꯈꯤꯕ ꯊꯧꯗꯣꯛ ꯄꯨꯝꯅꯃꯛ ꯑꯃꯠꯇ ꯆꯤꯠꯊꯗꯅ ꯇꯝꯗꯨꯅ ꯃꯥꯒꯤꯗꯃꯛꯇ ꯂꯨꯍꯣꯡꯂꯤꯕꯤ ꯅꯨꯄꯤ ꯑꯁꯤ ꯃꯤ ꯅꯠꯇꯦ, ꯍꯤꯡꯆꯥꯕꯤꯅꯤ, ꯑꯩ ꯂꯧꯕ ꯉꯝꯂꯣꯏ ꯍꯥꯏꯅ ꯃꯅꯥꯛꯇ ꯆꯪꯕ ꯀꯤꯔꯦ ꯍꯥꯏꯔꯛꯂꯦ꯫ ꯃꯆꯥꯅꯨꯄꯥꯒꯤ ꯑꯉꯛꯄ ꯋꯥꯗꯨ ꯇꯥꯕꯗ ꯃꯄꯥꯅ "ꯇꯧꯒꯅꯨ, ꯃꯇꯝ ꯈꯔ ꯌꯦꯡꯈꯤꯁꯤ" ꯍꯥꯏꯔꯕ ꯐꯥꯎꯕꯗ ꯃꯆꯥꯅꯨꯄꯥꯅ ꯏꯌꯥ ꯌꯥꯗ꯭ꯔꯕꯗ ꯃꯄꯥꯅ ꯆꯠꯈꯤꯗꯨꯅ ꯂꯨꯈ꯭ꯔꯥꯕꯤ ꯃꯃꯥ ꯑꯗꯨ ꯀꯧꯔꯨꯔꯒ, "ꯅꯆꯥꯅꯨꯄꯤ ꯍꯤꯡꯆꯥꯕꯤ ꯑꯁꯤ ꯄꯨꯖꯈ꯭ꯔꯣ" ꯍꯥꯏꯔꯛꯂꯦ꯫ ꯉꯔꯥꯡꯇ ꯂꯨꯍꯣꯡꯈꯤꯕꯤ ꯃꯆꯥꯅꯨꯄꯤꯕꯨ ꯍꯤꯡꯆꯥꯕꯤꯅꯤ ꯄꯨꯖꯈ꯭ꯔꯣ ꯍꯥꯏꯅ ꯃꯔꯥꯜ ꯁꯤꯗꯨꯅ ꯏꯀꯥꯏꯕ ꯄꯤꯕꯗꯨꯗ ꯂꯨꯈ꯭ꯔꯥꯕꯤ ꯃꯃꯥ ꯑꯗꯨ ꯌꯥꯝꯅ ꯁꯥꯎꯔꯦ꯫ ꯈꯨꯟꯖꯥꯒꯤ ꯑꯍꯜ ꯂꯃꯟꯗ ꯋꯥꯀꯠꯂꯦ꯫ ꯈꯨꯜꯒꯤ ꯃꯤꯌꯥꯝ ꯇꯤꯟꯗꯨꯅ ꯈꯟꯅꯕꯗ ꯁꯟꯗꯥꯏꯅꯕ ꯉꯝꯗꯗꯨꯅ ꯂꯩꯕꯥꯛ ꯑꯗꯨꯒꯤ ꯅꯤꯡꯊꯧꯗ ꯍꯪꯒꯠꯂꯨꯔꯦ꯫ ꯅꯤꯡꯊꯧꯅ ꯃꯅꯥꯏ ꯊꯥꯔꯛꯇꯨꯅ ꯅꯧꯅ ꯂꯨꯍꯣꯡꯂꯤꯕꯤ ꯅꯨꯄꯥꯒ ꯅꯨꯄꯤꯒ ꯑꯅꯤꯗꯨ ꯀꯣꯅꯨꯡꯗ ꯀꯧꯈꯠꯂꯦ꯫ ꯅꯤꯡꯊꯧꯅ ꯅꯨꯄꯥ ꯑꯗꯨ ꯀꯧꯁꯤꯜꯂꯒ, "ꯍꯥ ꯅꯨꯄꯥ, ꯅꯍꯥꯛꯅ ꯂꯨꯍꯣꯡꯕꯗ ꯉꯥꯏꯔꯤꯕꯤ ꯅꯪꯒꯤ ꯅꯨꯄꯤꯕꯨ ꯅꯣꯡ ꯍꯦꯛ ꯉꯥꯟꯕꯒ ꯂꯧꯕ ꯉꯝꯂꯔꯣꯏ, ꯃꯥꯗꯤ ꯍꯤꯡꯆꯥꯕꯤꯅꯤ ꯍꯥꯏꯔꯤꯕ ꯀꯔꯤꯒꯤꯅꯣ?" ꯍꯪꯂꯛꯂꯕꯗ, "ꯏꯅꯤꯡꯊꯧ ꯏꯕꯨꯡꯉꯣ, ꯉꯔꯥꯡ ꯅꯨꯃꯤꯗꯥꯡ ꯑꯩꯒꯤ ꯅꯨꯄꯤꯒ ꯆꯥꯛ ꯆꯥꯃꯤꯟꯅꯕꯗ ꯃꯥꯅ ꯆꯥꯕ ꯂꯦꯞꯇꯨꯅ ꯀꯛꯆꯦꯡ ꯑꯅꯤꯅ ꯆꯥꯛ ꯃꯔꯨ ꯑꯃ ꯆꯤꯡꯅꯕꯗꯨ ꯌꯦꯡꯗꯨꯅ ꯂꯩꯔꯒ ꯃꯇꯣꯝꯇ ꯏꯁꯤ ꯁꯤꯅ ꯅꯣꯛꯏ꯫ ꯅꯣꯡꯉꯥꯜꯂꯝꯗꯥꯏꯗ ꯊꯣꯡ ꯍꯥꯡꯗꯣꯛꯇꯨꯅ ꯃꯇꯣꯝꯇ ꯊꯣꯛꯈ꯭ꯔꯒ ꯇꯨꯔꯦꯟꯗ ꯀꯨꯝꯗꯨꯅ ꯏꯁꯤꯡꯗ ꯇꯥꯎꯊꯔꯛꯄ ꯑꯁꯤꯕ ꯃꯤꯒꯤ ꯃꯈꯨꯠ ꯆꯤꯛꯇꯨꯅ ꯆꯥꯈꯤ꯫ ꯃꯔꯝ ꯑꯁꯤꯗꯒꯤ ꯃꯥꯕꯨ ꯑꯩꯒꯤ ꯅꯨꯄꯤꯅꯤ ꯈꯟꯗꯨꯅ ꯂꯩꯃꯤꯟꯅꯕ ꯉꯝꯂꯔꯣꯏ꯫ ꯃꯍꯥꯛ ꯑꯁꯤ ꯊꯥꯡꯒꯩ ꯁꯦꯡꯕ ꯍꯤꯡꯆꯥꯕꯤꯅꯤ" ꯍꯥꯏꯔꯛꯄ ꯅꯨꯄꯥ ꯑꯗꯨꯒꯤ ꯋꯥꯗꯨ ꯇꯥꯕꯗ ꯅꯤꯡꯊꯧ ꯋꯥ ꯉꯥꯡꯗꯅ ꯇꯨꯃꯤꯟꯅ ꯋꯥꯈꯜ ꯇꯧꯏ꯫ ꯑꯗꯨꯗꯒꯤ ꯅꯨꯄꯥ ꯑꯗꯨ ꯃꯄꯥꯟ ꯊꯣꯛꯍꯟꯈ꯭ꯔꯒ ꯅꯨꯄꯤ ꯃꯆꯥ ꯑꯗꯨ ꯑꯃꯨꯛ ꯀꯧꯁꯤꯜꯂꯦ꯫ ꯅꯤꯡꯊꯧꯅ ꯅꯨꯄꯤ ꯑꯗꯨ ꯌꯦꯡꯂꯒ, "ꯍꯥ ꯅꯨꯄꯤ, ꯅꯍꯥꯛꯅ ꯅꯨꯃꯤꯗꯥꯡ ꯅꯄꯨꯔꯣꯏꯕꯒ ꯆꯥꯛ ꯆꯥꯃꯤꯟꯅꯕꯗ ꯅꯍꯥꯛꯅ ꯆꯥꯛ ꯆꯥꯕ ꯂꯦꯞꯇꯨꯅ ꯀꯛꯆꯦꯡ ꯑꯅꯤꯅ ꯆꯥꯛ ꯃꯔꯨ ꯑꯃ ꯆꯤꯡꯅꯕꯗꯨ ꯌꯦꯡꯂꯒ ꯏꯁꯤ ꯁꯤꯅ ꯅꯣꯛꯇꯨꯅ ꯂꯩ ꯍꯥꯏꯔꯤꯕꯁꯤ ꯆꯨꯝꯕ꯭ꯔꯥ? ꯀꯔꯤꯒꯤ ꯅꯣꯛꯂꯤꯕꯅꯣ?" ꯍꯪꯂꯛꯂꯦ꯫ ꯅꯨꯄꯤ ꯃꯆꯥꯅ, "ꯏꯅꯤꯡꯊꯧ ꯏꯕꯨꯡꯉꯣ, ꯉꯔꯥꯡ ꯑꯩꯅ ꯆꯥꯛ ꯆꯥꯕꯗ ꯈꯨꯠꯇꯒꯤ ꯆꯥꯛ ꯃꯔꯨ ꯑꯃ ꯂꯩꯄꯥꯛꯇ ꯇꯥꯈꯤ꯫ ꯃꯗꯨ ꯀꯛꯆꯦꯡ ꯑꯅꯤꯅ ꯃꯨꯟꯅꯩ꯫ ꯃꯈꯣꯏ ꯑꯅꯤꯅ ꯋꯥꯅ ꯃꯨꯟꯅꯕꯗꯨꯗ ꯌꯦꯡꯕ ꯅꯨꯡꯉꯥꯏꯇꯗꯨꯅ ꯑꯩꯅ ꯆꯥꯛ ꯃꯔꯨꯗꯨ ꯃꯌꯥꯏꯗ ꯈꯨꯖꯤꯟꯅ ꯇꯪꯈꯥꯏ ꯇꯥꯅ ꯁꯦꯈꯥꯏꯕꯤꯔꯕꯗ, ꯃꯈꯣꯏ ꯑꯅꯤꯅ ꯆꯥꯛ ꯃꯔꯨ ꯇꯪꯈꯥꯏ ꯑꯃꯃꯝ ꯄꯨꯔꯒ, 'ꯇꯁ, ꯑꯩꯅ ꯉꯝꯂꯦꯗꯣ' ꯍꯥꯏꯅ ꯃꯆꯤꯟꯗ ꯁꯣꯜꯂ ꯁꯣꯜꯂꯗꯨꯅ ꯍꯔꯥꯎꯅ ꯆꯠꯅꯈꯤꯕꯗꯨ ꯎꯕꯗ ꯅꯣꯛꯅꯤꯡꯗꯨꯅ ꯅꯣꯛꯄꯅꯤ꯫ ꯈꯨꯝꯂꯛꯂꯕꯗ, ꯅꯤꯡꯊꯧꯁꯨ ꯉꯛꯂꯦ꯫ ꯑꯗꯨꯒ ꯅꯪꯅ ꯅꯣꯡꯉꯥꯜꯂꯝꯗꯥꯏꯗ ꯍꯧꯒꯠꯂꯒ ꯇꯨꯔꯦꯟꯗ ꯀꯨꯝꯗꯨꯅ ꯏꯁꯤꯡꯗ ꯇꯥꯎꯊꯔꯛꯄ ꯑꯁꯤꯕ ꯃꯤꯒꯤ ꯃꯈꯨꯠ ꯆꯤꯛꯇꯨꯅ ꯆꯥꯏ ꯍꯥꯏꯅ ꯅꯄꯨꯔꯣꯏꯕꯅ ꯋꯥꯀꯠꯂꯤꯕ ꯑꯁꯤꯅ ꯀꯔꯤꯒꯤꯅꯣ?" ꯍꯥꯏꯅ ꯑꯃꯨꯛ ꯍꯪꯂꯛꯂꯦ꯫ ꯅꯤꯡꯊꯧꯒꯤ ꯋꯥꯗꯨ ꯇꯥꯕꯗ ꯅꯨꯄꯤ ꯃꯆꯥ ꯑꯗꯨꯅ ꯈꯨꯝꯂꯛꯏ, "ꯏꯅꯤꯡꯊꯧ ꯏꯕꯨꯡꯉꯣ, ꯉꯔꯥꯡ ꯅꯣꯡꯉꯥꯜꯂꯝꯗꯥꯏꯗ ꯂꯝꯍꯨꯏ ꯑꯃ ꯈꯣꯡꯂꯒ, 'ꯍꯥ ꯇꯥꯏꯕꯪ ꯃꯤ, ꯅꯈꯣꯏꯅ ꯇꯨꯝꯗꯨꯅ ꯂꯩꯔꯤꯕ ꯀꯔꯤꯒꯤꯅꯣ? ꯅꯣꯡ ꯉꯥꯜꯂꯛꯂꯦ, ꯍꯧꯒꯠꯂꯣ꯫ ꯇꯨꯔꯦꯟꯗ ꯇꯥꯎꯊꯔꯛꯂꯤꯕ ꯑꯁꯤꯕ ꯅꯨꯄꯥ ꯑꯁꯤꯒꯤ ꯌꯦꯠ ꯊꯪꯕ ꯈꯨꯗꯣꯝꯕꯤꯗ ꯁꯤꯔꯤꯕ ꯈꯨꯗꯣꯞ ꯑꯁꯤ ꯑꯆꯝꯕ ꯈꯨꯗꯣꯞ ꯅꯠꯇꯦ, ꯌꯥꯏꯑꯣꯏꯕ ꯈꯨꯗꯣꯞꯅꯤ꯫ ꯈꯨꯗꯣꯞ ꯑꯁꯤ ꯐꯪꯕ ꯃꯤꯗꯤ ꯅꯨꯡꯉꯥꯏ ꯌꯥꯏꯐꯒꯅꯤ, ꯑꯋꯥꯠ ꯑꯄꯥ ꯂꯩꯔꯣꯏ' ꯍꯥꯏꯔꯛꯄ ꯂꯝꯍꯨꯏꯒꯤ ꯋꯥꯗꯨ ꯇꯥꯕꯗ ꯑꯩꯅ ꯑꯁꯤꯕ ꯃꯤꯒꯤ ꯌꯦꯠ ꯊꯪꯕ ꯈꯨꯗꯣꯝꯕꯤꯗ ꯁꯤꯔꯤꯕ ꯌꯥꯏꯑꯣꯏꯕ ꯈꯨꯗꯣꯞꯇꯨ ꯂꯧꯊꯣꯛꯄ ꯌꯥꯗꯗꯨꯅ ꯐꯤ ꯊꯥꯔꯒ ꯌꯥꯅ ꯆꯤꯛꯇꯨꯅ ꯂꯧꯊꯣꯛꯄ ꯈꯨꯗꯣꯞꯇꯨ ꯑꯁꯤꯅꯤ" ꯍꯥꯏꯅ ꯅꯤꯡꯊꯧꯗ ꯎꯠꯇꯨꯅ ꯍꯪꯒꯠꯂꯛꯂꯦ꯫ ꯅꯨꯄꯤ ꯑꯗꯨꯒꯤ ꯋꯥꯗꯨ ꯇꯥꯕꯗ ꯅꯤꯡꯊꯧ ꯑꯗꯨꯁꯨ ꯃꯄꯨꯛꯅꯤꯡꯗ ꯌꯥꯝꯅ ꯆꯤꯡꯅꯔꯦ꯫ ꯃꯍꯥꯛꯅ ꯍꯥꯏꯔꯤꯕ ꯋꯥꯐꯝ ꯑꯁꯤ ꯑꯆꯨꯝꯕꯔꯥ ꯆꯨꯝꯗꯕ꯭ꯔꯥ ꯌꯦꯡꯒꯦ ꯈꯜꯂꯤꯉꯩꯗ, ꯏꯈꯪ ꯈꯪꯍꯧꯗꯅ ꯃꯄꯥꯟꯗ ꯍꯧꯔꯤꯕ ꯎ ꯄꯥꯝꯕꯤ ꯑꯃꯒꯤ ꯃꯊꯛꯇ ꯇꯣꯡꯕ ꯎꯆꯦꯛ ꯑꯃꯅ ꯈꯣꯡꯂꯛꯄꯒꯤ ꯃꯈꯣꯜ ꯇꯥꯔꯦ꯫ ꯅꯤꯡꯊꯧꯅ ꯅꯨꯄꯤ ꯑꯗꯨꯗ ꯍꯧꯖꯤꯛ ꯎꯆꯦꯛꯅ ꯈꯣꯡꯂꯤꯕ ꯑꯁꯤ ꯀꯔꯤ ꯍꯥꯏꯔꯤꯕꯅꯣ ꯍꯪꯂꯛꯂꯦ꯫ "ꯏꯅꯤꯡꯊꯧ ꯏꯕꯨꯡꯉꯣ, ꯃꯥꯅ ꯇꯣꯡꯂꯤꯕ ꯎ ꯄꯥꯝꯕꯤ ꯑꯁꯤꯒꯤ ꯃꯈꯣꯡꯗ ꯁꯅꯥ ꯂꯨꯄꯥ ꯌꯥꯎꯕ ꯆꯐꯨ ꯑꯃ ꯐꯨꯝꯗꯨꯅ ꯂꯩꯔꯦ ꯍꯥꯏꯅ ꯈꯣꯡꯂꯤꯕꯅꯤ" ꯈꯨꯝꯂꯛꯂꯦ꯫ ꯅꯨꯄꯤ ꯑꯗꯨꯒꯤ ꯋꯥꯗꯨ ꯇꯥꯕꯗ ꯅꯤꯡꯊꯧꯅ ꯃꯅꯥꯏ ꯊꯥꯗꯨꯅ ꯎꯆꯦꯛꯅ ꯇꯣꯡꯗꯨꯅ ꯈꯣꯡꯂꯤꯕ ꯎ ꯄꯥꯝꯕꯤ ꯑꯗꯨꯒꯤ ꯃꯈꯣꯡ ꯑꯀꯣꯏꯕꯗꯨ ꯇꯧꯊꯣꯛꯇꯨꯅ ꯌꯦꯡꯍꯟꯕꯗ, ꯁꯅꯥ ꯂꯨꯄꯥ ꯌꯥꯎꯕ ꯆꯐꯨ ꯑꯃ ꯊꯦꯡꯅꯗꯨꯅ ꯄꯨꯁꯤꯜꯂꯛꯂꯒ ꯅꯤꯡꯊꯧꯗ ꯀꯠꯂꯦ꯫ ꯃꯗꯨ ꯎꯕꯗ ꯅꯤꯡꯊꯧꯗꯨ ꯌꯥꯝꯅ ꯄꯦꯜꯂꯦ꯫ ꯅꯨꯄꯤ ꯑꯁꯤ ꯑꯆꯝꯕ ꯅꯨꯄꯤ ꯅꯠꯇꯦ, ꯃꯍꯥꯛ ꯁꯥ ꯎꯆꯦꯛꯀꯤ ꯃꯔꯣꯜ ꯅꯤꯡꯊꯤꯅ ꯈꯪꯏ ꯊꯥꯖꯔꯦ꯫ ꯅꯤꯡꯊꯧꯅ ꯃꯄꯨꯔꯣꯏꯕꯗꯨ ꯀꯧꯁꯤꯜꯂꯒ, "ꯅꯪꯒꯤ ꯅꯨꯄꯤ ꯑꯁꯤ ꯍꯤꯡꯆꯥꯕꯤ ꯅꯠꯇꯦ, ꯑꯐꯕ ꯅꯨꯄꯤꯅꯤ꯫ ꯁꯥ ꯎꯆꯦꯛꯀꯤ ꯃꯔꯣꯜ ꯈꯪꯏ" ꯍꯥꯏꯔꯕ ꯐꯥꯎꯕꯗ ꯅꯨꯄꯥ ꯑꯗꯨꯅ, "ꯑꯩꯗꯤ ꯃꯥꯕꯨ ꯂꯧꯕ ꯉꯝꯖꯔꯣꯏ" ꯍꯥꯏꯔꯦ꯫ "ꯅꯍꯥꯛꯅ ꯅꯨꯄꯤ ꯑꯁꯤ ꯂꯧꯕ ꯉꯝꯂꯔꯣꯏ ꯍꯥꯏꯔꯕꯅꯤꯅ, ꯅꯪꯅ ꯄꯥꯝꯕ ꯑꯇꯣꯞꯄ ꯅꯨꯄꯤ ꯑꯃ ꯂꯨꯍꯣꯡꯕꯤꯔꯒꯦ, ꯑꯗꯨꯒ ꯅꯍꯥꯛꯅ ꯄꯥꯝꯗꯕ ꯍꯤꯡꯆꯥꯕꯤ ꯑꯁꯤꯅ ꯑꯩꯒꯤ ꯅꯨꯄꯤ ꯑꯣꯏꯔꯒꯦ" ꯍꯥꯏꯔꯛꯂꯦ꯫ ꯅꯤꯡꯊꯧꯒꯤ ꯋꯥꯗꯨ ꯅꯨꯄꯥ ꯑꯗꯨ ꯌꯥꯔꯦ꯫ ꯅꯨꯃꯤꯠ ꯑꯗꯨꯃꯛꯇꯗ ꯃꯥꯅ ꯄꯥꯝꯖꯕ ꯅꯨꯄꯤ ꯑꯃ ꯂꯨꯍꯣꯡꯕꯤꯔꯦ꯫ ꯍꯤꯡꯆꯥꯕꯤꯅꯤ ꯍꯥꯏꯔꯤꯕ ꯅꯨꯄꯤ ꯑꯗꯨꯅ ꯅꯤꯡꯊꯧꯒꯤ ꯅꯨꯄꯤ ꯑꯣꯏꯔꯦ꯫ ꯅꯨꯄꯤ ꯑꯗꯨ ꯅꯤꯡꯊꯧꯅ ꯂꯨꯅ ꯆꯥꯟꯅ ꯇꯧꯕꯤꯗꯨꯅ ꯃꯅꯤꯡ ꯃꯈꯥ ꯇꯝꯅ ꯂꯩꯍꯜꯂꯦ꯫ ꯑꯣꯜꯂꯛꯄ ꯆꯍꯤꯗ ꯃꯆꯥꯅꯨꯄꯥ ꯑꯃ ꯄꯣꯛꯂꯦ꯫ ꯅꯣꯡꯃ ꯑꯃꯁꯨ ꯏꯈꯪ ꯈꯪꯍꯧꯗꯅ ꯑꯍꯤꯡ ꯅꯣꯡꯌꯥꯏꯗ ꯀ꯭ꯋꯥꯛ ꯑꯃ ꯈꯨꯡꯒꯪ ꯂꯩꯀꯥꯏ ꯁꯤꯟꯕ ꯊꯨꯡꯅ ꯄꯥꯏꯗꯨꯅ ꯄꯥꯎ ꯆꯦꯜꯂꯛꯂꯦ, "ꯍꯥ ꯇꯥꯏꯕꯪ ꯃꯤ, ꯉꯁꯤꯗꯒꯤꯅ ꯍꯨꯝꯅꯤꯁꯨꯕ ꯅꯨꯃꯤꯠꯇ ꯇꯥꯔꯛꯄ ꯅꯣꯡ ꯑꯗꯨ ꯊꯛꯀꯅꯨ, ꯍꯨ ꯌꯥꯎꯕ ꯏꯁꯤꯡꯅꯤ꯫ ꯃꯗꯨ ꯊꯛꯂꯨꯔꯕꯗꯤ ꯅꯈꯣꯡ ꯍꯥꯝꯗꯨꯅ ꯁꯤꯒꯅꯤ꯫" ꯀ꯭ꯋꯥꯛꯀꯤ ꯄꯥꯎꯗꯨ ꯇꯥꯔꯗꯨꯅ ꯅꯨꯄꯤ ꯑꯗꯨꯅ ꯅꯣꯡꯉꯥꯜꯂꯒ ꯅꯤꯡꯊꯧꯗ ꯇꯝꯂꯦ꯫ ꯅꯤꯡꯊꯧꯅ ꯃꯅꯥꯏ ꯊꯥꯗꯨꯅ ꯂꯩꯕꯥꯛ ꯁꯤꯟꯕ ꯊꯨꯡꯅ ꯆꯠꯇꯨꯅ ꯄꯥꯎ ꯆꯦꯜꯍꯜꯂꯦ꯫ ꯅꯤꯡꯊꯧꯒꯤ ꯄꯥꯎꯗꯨ ꯇꯥꯕꯗ ꯃꯤꯄꯨꯝ ꯈꯨꯗꯤꯡꯃꯛ ꯁꯤꯅꯤꯡꯗꯕꯅꯤꯅ ꯃꯈꯣꯏ ꯃꯈꯣꯏꯅ ꯊꯛꯅꯕ ꯏꯁꯤꯡ ꯁꯣꯛꯆꯤꯟꯗꯨꯅ ꯊꯝꯅꯔꯦ꯫ ꯍꯥꯏꯔꯤꯕ ꯅꯨꯃꯤꯠ ꯑꯗꯨꯗ ꯇꯥꯔꯛꯄ ꯅꯣꯡꯒꯤ ꯏꯁꯤꯡ ꯊꯛꯇꯕ ꯃꯤ ꯑꯃꯠꯇ ꯁꯤꯗ꯭ꯔꯦ꯫ ꯂꯝꯍꯦꯟꯕ ꯊꯧꯑꯣꯏꯗꯕ ꯃꯤ ꯑꯃ ꯑꯅꯤ ꯈꯛꯇꯗꯤ ꯅꯣꯡꯒꯤ ꯏꯁꯤꯡ ꯊꯛꯂꯨꯕꯗꯒꯤ ꯁꯤꯔꯦ ꯍꯥꯏꯅ ꯅꯤꯡꯊꯧꯗ ꯍꯪꯒꯠꯅꯔꯦ꯫ ꯑꯁꯨꯝꯅ ꯁꯥ ꯎꯆꯦꯛꯀꯤ ꯃꯔꯣꯜ ꯈꯪꯕꯤ ꯅꯤꯡꯊꯧꯒꯤ ꯅꯨꯄꯤ ꯑꯗꯨꯅ ꯇꯨꯡꯗ ꯊꯣꯔꯛꯀꯗꯕ ꯊꯧꯗꯣꯛꯁꯤꯡ ꯑꯗꯨ ꯁꯥ ꯎꯆꯦꯛꯁꯤꯡꯅ ꯈꯣꯡꯕ ꯃꯔꯣꯜꯗꯨ ꯃꯥꯡꯖꯧꯅꯅ ꯈꯪꯕꯗꯒꯤ ꯃꯕꯨꯡꯉꯣ ꯅꯤꯡꯊꯧꯗ ꯍꯪꯒꯠꯇꯨꯅ ꯉꯥꯛꯊꯣꯛ ꯁꯦꯡꯗꯣꯛꯄꯗꯒꯤ ꯂꯩꯕꯥꯛ ꯑꯗꯨꯗ ꯂꯩꯕ ꯃꯤꯌꯥꯝꯗꯨ ꯑꯅꯥ ꯑꯌꯦꯛ, ꯃꯤꯁꯤ ꯃꯤꯅꯥ ꯑꯃꯠꯇ ꯌꯥꯎꯗꯅ ꯄꯨꯟꯁꯤ ꯅꯨꯡꯁꯥꯡꯅ ꯄꯥꯟꯅꯈꯤ꯫ ꯂꯩꯕꯥꯛ ꯑꯗꯨꯗ ꯂꯩꯕ ꯃꯤꯌꯥꯝꯅꯁꯨ ꯁꯥ ꯎꯆꯦꯛꯀꯤ ꯃꯔꯣꯜ ꯈꯪꯕꯤ ꯅꯤꯡꯊꯧꯒꯤ ꯅꯨꯄꯤ ꯑꯗꯨꯕꯨ ꯂꯥꯏꯔꯦꯝꯕꯤꯅꯤ ꯈꯟꯗꯨꯅ ꯏꯀꯥꯏ ꯈꯨꯝꯅꯈꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤ ꯂꯤꯕꯗ ꯁꯣꯏꯈꯤꯕ ꯌꯥꯎꯔꯕꯁꯨ ꯇꯥꯕꯤꯔꯤꯕ ꯄꯨꯝꯅꯃꯛꯅ ꯉꯥꯛꯄꯤꯅꯕ ꯅꯣꯂꯨꯛꯅ ꯍꯥꯏꯖꯔꯤ꯫